ꯀꯅꯥꯒꯤꯁꯨ ꯄꯥꯔꯃꯤꯁꯟ ꯂꯧꯕꯩ ꯃꯊꯧ ꯇꯥꯗꯦ ꯀꯨꯀꯤ ꯈꯛ ꯀꯨꯀꯤ ꯍꯥꯏꯔꯤꯕ ꯀꯨꯀꯤꯁꯦ ꯑꯁꯤ ꯇꯨꯝꯅ ꯍꯥꯠꯂꯒ ꯂꯣꯏꯔꯦ ꯏꯆꯤꯟ ꯏꯅꯥꯎ ꯃꯌꯥꯝ ꯍꯧꯖꯤꯛ ꯀꯨꯀꯤꯅ ꯃꯩꯇꯩꯒꯤ ꯃꯊꯛꯇ ꯕꯣꯝ ꯊꯥꯗꯔꯛꯑꯦ ꯀꯨꯀꯤꯅ ꯃꯩꯇꯩ ꯃꯔꯥꯜ ꯂꯩꯖꯗꯕ ꯑꯉꯥꯡ ꯃꯃꯥ ꯃꯆꯥ ꯇꯨꯝꯅ ꯂꯩꯕ ꯑꯉꯥꯡ ꯐꯥꯎꯅ ꯀꯨꯀꯤꯁꯤꯡꯅ ꯇꯨꯝꯅ ꯍꯥꯠꯇꯣꯔꯛꯑꯦ ꯑꯗꯨ ꯑꯣꯏꯔꯒꯗꯤ ꯑꯩꯈꯣꯏ ꯀꯅꯥꯒꯤꯁꯨ ꯄꯥꯔꯃꯤꯁꯟ ꯂꯧꯕꯩ ꯃꯊꯧ ꯇꯥꯗꯦ ꯀꯨꯀꯤ ꯈꯛ ꯇꯨꯝꯅ ꯍꯥꯠꯂꯒ ꯂꯣꯏꯔꯦ ꯌꯦꯛꯅꯕꯒꯨꯝꯅ ꯑꯩꯈꯣꯏꯅ ꯍꯧꯖꯤꯛ ꯃꯥꯌꯣꯛꯅꯕꯒꯤ ꯃꯊꯧ ꯇꯥꯏ ꯀꯅꯥꯒꯤꯁꯨ ꯄꯥꯔꯃꯤꯁꯟ ꯉꯥꯏꯕꯩ ꯃꯊꯧ ꯇꯥꯗꯦ ꯀꯨꯀꯤꯅ ꯄꯥꯔꯃꯤꯁꯟ ꯀꯅꯥꯗꯒꯤ ꯂꯧꯈꯤ ꯃꯩꯇꯩ ꯍꯥꯠꯂꯛꯄ ꯃꯇꯝꯗ ꯑꯗꯨꯒ ꯏꯆꯤꯟ ꯏꯅꯥꯎ ꯃꯌꯥꯝ ꯍꯧꯖꯤꯛ ꯌꯨꯝꯗ ꯂꯩꯕ ꯃꯇꯝ ꯅꯠꯇꯦ ꯂꯣꯏꯅ ꯄꯨꯟꯁꯤꯟꯕꯤꯔꯣ ꯂꯣꯏꯅ ꯊꯣꯛꯄꯤꯔꯣ ꯑꯩ ꯏꯁꯥꯃꯛꯁꯨ ꯑꯩꯈꯣꯏꯒꯤ ꯗꯦꯠ 9ꯗ ꯚꯣꯠ ꯂꯩ ꯚꯣꯠ ꯂꯣꯏꯕꯒ ꯑꯩ ꯊꯣꯛꯂꯛꯀꯅꯤ ꯂꯥꯟꯐꯝ ꯌꯧꯅ ꯆꯪꯒꯅꯤ 3 May 2023 ꯂꯥꯟ ꯍꯧꯔꯛꯄ ꯃꯇꯝꯁꯨ ꯂꯥꯟꯐꯝ ꯀꯌꯥꯗ ꯑꯩ ꯆꯠꯂꯤ ꯍꯧꯖꯤꯛꯁꯨ ꯑꯩ ꯏꯂꯦꯛꯁꯟꯁꯦ ꯗꯦꯠ 9ꯗꯅꯤ ꯏꯂꯦꯛꯁꯟꯁꯦ ꯚꯣꯠ ꯍꯥꯞꯄ ꯂꯣꯏꯕꯒ ꯑꯩ ꯊꯣꯛꯂꯛꯀꯅꯤ ꯏꯃꯥ ꯂꯩꯕꯥꯛꯀꯤꯗꯃꯛꯇ ꯁꯤꯔꯕꯁꯨ ꯁꯤꯗꯣꯛꯀꯅꯤ ꯏꯔꯝꯗꯝꯒꯤꯗꯃꯛꯇ ꯑꯩꯈꯣꯏ ꯑꯄꯨꯟꯕ ꯑꯣꯏꯅ ꯂꯦꯞꯃꯤꯟꯅꯁꯤ ꯃꯅꯤꯄꯨꯔ ꯂꯩꯔꯒꯅꯤ ꯃꯩꯇꯩ ꯑꯩꯈꯣꯏꯒꯤ ꯂꯝ ꯂꯩꯗꯣꯔꯤꯕꯁꯦ ꯃꯅꯤꯄꯨꯔ ꯂꯩꯔꯒꯅꯤ ꯃꯩꯇꯩ ꯑꯩꯈꯣꯏꯒꯤ ꯁꯛ ꯇꯥꯛꯇꯣꯔꯤꯕꯁꯦ ꯑꯗꯨꯅ ꯏꯃꯥ ꯂꯩꯕꯥꯛꯀꯤꯗꯃꯛꯇ ꯏꯔꯝꯗꯝꯒꯤꯗꯃꯛꯇ ꯑꯩꯈꯣꯏ ꯊꯣꯛꯃꯤꯟꯅꯁꯦ ꯋꯥꯐꯝꯁꯦ ꯁꯤ ꯍꯥꯏꯖꯒꯦ ꯑꯩ ꯏꯁꯥꯃꯛꯁꯨ ꯚꯣꯠ ꯂꯣꯏꯕꯒ ꯗꯦꯠ 9ꯗ ꯑꯩꯒꯤ ꯚꯣꯠꯅꯤ ꯚꯣꯠ ꯂꯣꯏꯕꯒ ꯑꯩ ꯏꯁꯥꯃꯛꯁꯨ ꯃꯅꯤꯄꯨꯔ ꯌꯧꯅ ꯆꯪꯉꯛꯀꯅꯤ ꯂꯥꯟꯐꯝ ꯌꯧꯅ ꯆꯪꯒꯅꯤ ꯑꯩ ꯑꯃ ꯍꯥꯏꯅ ꯂꯩꯕ ꯃꯇꯝ ꯅꯠꯇꯦ ꯑꯃꯅ ꯄꯥꯡꯒꯜ ꯑꯣꯏꯗ꯭ꯔꯤꯕꯅꯤ ꯑꯃꯃꯝ ꯑꯣꯏꯔꯒ ꯄꯨꯟꯖꯟꯗꯣꯔꯤꯕꯅꯤ ꯑꯗꯨꯅ ꯑꯩꯈꯣꯏ ꯄꯨꯟꯖꯟꯃꯤꯟꯅꯁꯤ ꯍꯧꯖꯤꯛꯁꯦ ꯍꯧꯖꯤꯛꯀꯤ ꯃꯇꯝꯁꯤꯒ ꯄꯨꯜꯍꯧꯗ꯭ꯔꯗꯤ ꯀꯔꯝꯕ ꯃꯇꯝꯗ ꯄꯨꯟꯗꯣꯔꯤꯕꯅꯣ ꯍꯧꯖꯤꯛꯀꯤꯁꯤꯒꯅꯤ ꯑꯩꯈꯣꯏꯅ ꯗꯨ ꯑꯣꯔ ꯗꯥꯏ ꯍꯥꯏꯅ ꯇꯧꯗꯣꯔꯤꯕ ꯃꯇꯝꯁꯦ ꯑꯗꯨꯅ ꯏꯔꯝꯗꯝꯒꯤꯗꯃꯛꯇ ꯏꯃꯥ ꯂꯩꯕꯥꯛꯀꯤꯗꯃꯛꯇ ꯑꯄꯨꯟꯕ ꯑꯣꯏꯅ ꯂꯦꯞꯃꯤꯟꯅꯁꯤ ꯑꯩ ꯏꯁꯥꯃꯛꯁꯨ ꯚꯣꯠ ꯍꯥꯏꯕ ꯚꯣꯠꯁꯦ ꯗꯦꯠ 9ꯗꯅꯤ ꯚꯣꯠꯁꯦ ꯍꯥꯞꯄꯝꯕꯒ ꯑꯩꯁꯨ ꯊꯣꯛꯂꯛꯀꯅꯤ ꯏꯃꯥ ꯂꯩꯕꯥꯛꯀꯤꯗꯃꯛꯇ ꯁꯤꯔꯁꯨ ꯁꯤꯗꯣꯛꯀꯅꯤ ꯃꯩꯇꯩꯒꯤꯗꯃꯛꯇ ꯁꯤꯔꯁꯨ ꯁꯤꯗꯣꯛꯀꯅꯤ ꯍꯧꯔꯣ ꯑꯩꯈꯣꯏꯒꯤ ꯃꯩꯇꯩ ꯑꯊꯧꯕ ꯃꯌꯥꯝ ꯑꯩꯈꯣꯏ ꯃꯌꯥꯝ ꯄꯨꯟꯁꯤꯜꯂꯁꯤ ꯀꯅꯥꯒꯤ ꯄꯥꯔꯃꯤꯁꯟ ꯇꯧꯕꯩ ꯃꯊꯧ ꯇꯥꯗꯦ ꯑꯩꯈꯣꯏ ꯌꯦꯛꯅꯕ ꯇꯨꯝꯅ ꯍꯥꯠꯂꯁꯤ ꯌꯦꯛꯅꯕ ꯇꯨꯝꯅ ꯂꯣꯏꯁꯤꯜꯂꯒ ꯑꯩꯈꯣꯏ ꯑꯗꯨꯒꯇ ꯑꯩꯈꯣꯏ ꯅꯤꯡꯇꯝꯕ ꯍꯥꯏꯁꯦ ꯑꯩꯈꯣꯏꯒꯤ ꯁꯥꯟꯇꯤ ꯑꯁꯦ ꯑꯗꯨꯗ ꯂꯥꯛꯇꯣꯏ ꯁꯥꯟꯇꯤ ꯊꯨꯒꯥꯏꯔꯤꯕ ꯑꯩꯈꯣꯏꯒꯤ ꯌꯦꯛꯅꯕꯁꯦ ꯑꯩꯈꯣꯏ ꯃꯔꯨ ꯇꯨꯝꯅ ꯃꯨꯊꯠꯂꯁꯤ ꯑꯩꯈꯣꯏ ꯃꯌꯥꯝ ꯄꯨꯟꯁꯤꯟꯃꯤꯟꯅꯁꯤ ꯍꯧꯔꯣ ꯃꯩꯇꯩ ꯅꯣꯡꯁꯥ ꯃꯌꯥꯝ ꯃꯩꯇꯩ ꯃꯌꯥꯝ ꯄꯨꯟꯁꯤꯜꯂꯁꯤ ꯏꯃꯥ ꯃꯌꯥꯝ ꯄꯨꯟꯁꯤꯜꯂꯁꯤ ꯏꯕꯨꯡ ꯏꯄꯥ ꯃꯌꯥꯝ ꯄꯨꯟꯁꯤꯜꯂꯁꯤ ꯀꯅꯥꯗꯒꯤꯁꯨ ꯄꯥꯔꯃꯤꯁꯟ ꯂꯧꯕꯩ ꯃꯊꯧ ꯇꯥꯗꯦ ꯑꯩꯈꯣꯏꯅ ꯌꯦꯛꯅꯕꯕꯨ ꯑꯩꯈꯣꯏꯅ ꯂꯣꯏꯁꯤꯟꯕꯗ ꯀꯅꯥꯒꯤ ꯄꯥꯔꯃꯤꯁꯟ ꯉꯥꯏꯗꯣꯔꯤꯕꯅꯣ ꯑꯁꯤ ꯋꯥꯐꯝꯁꯦ ꯍꯥꯏꯖꯅꯤꯡꯉꯤ ꯏꯆꯤꯟ ꯏꯅꯥꯎ ꯃꯌꯥꯝ ꯍꯧꯖꯤꯛꯀꯤ ꯄꯥꯎꯗ ꯃꯤꯑꯣꯏ 3 ꯁꯤꯔꯦ ꯃꯤꯑꯣꯏ 10 ꯍꯦꯟꯅ ꯁꯣꯛꯏꯌꯦꯕ ꯇꯣꯡꯂꯥꯎꯕꯤꯗ ꯍꯧꯖꯤꯛ ꯁꯦꯟꯇ꯭ꯔꯦꯜ ꯐꯣꯔꯁ ꯂꯩꯅ ꯀꯔꯝꯍꯥꯏꯅ ꯀꯨꯀꯤꯅ ꯃꯩꯇꯩꯒꯤ ꯌꯨꯝꯗ ꯕꯣꯝ ꯊꯥꯗꯔꯛꯏꯅꯣ ꯄꯤꯛꯂꯤꯕ ꯑꯉꯥꯡ ꯆꯍꯤ 5ꯇ ꯐꯥꯖꯔꯛꯏꯕ ꯑꯃꯗꯤ ꯄꯤꯛꯂꯤꯕꯤ ꯊꯥ 7ꯇ ꯐꯥꯖꯔꯤꯕꯤ ꯅꯨꯄꯤ ꯃꯆꯥ ꯉꯁꯤ ꯆꯧꯎꯝꯕꯅꯤ ꯍꯥꯏꯅ ꯂꯩꯔꯤꯕꯅꯦꯕ ꯉꯁꯤ ꯆꯧꯎꯝꯕ ꯅꯨꯃꯤꯠꯅꯤ ꯍꯥꯏꯅ ꯂꯩꯔꯤꯕꯅꯦꯕ ꯑꯗꯨꯕꯨ ꯀꯨꯀꯤꯅ ꯕꯣꯝ ꯊꯥꯗꯔꯛꯄꯗꯒꯤ ꯃꯆꯤꯟꯅꯥꯎꯗꯨꯁꯨ ꯁꯤꯔꯦ ꯂꯩꯈꯤꯗ꯭ꯔꯦꯕ ꯃꯃꯥꯗꯨꯅ ꯍꯣꯁꯄꯤꯇꯥꯂꯥꯏꯁ ꯑꯣꯏꯅ ꯂꯩꯔꯦꯕꯀꯣ ꯍꯧꯖꯤꯛ ꯀꯨꯀꯤꯁꯤꯡꯅ ꯇꯧꯅꯤꯡꯕ ꯇꯧꯔꯤꯕꯁꯤꯕ ꯀꯨꯀꯤꯁꯤꯡꯅ ꯕꯣꯝ ꯀꯥꯞꯅꯤꯡꯉ ꯀꯥꯞ ꯃꯤ ꯍꯥꯠꯅꯤꯡꯉ ꯍꯥꯠ ꯂꯣꯀꯦꯜ ꯂꯦꯟꯁꯔ ꯐꯨꯝꯅꯤꯡꯉꯦ ꯐꯨꯝ ꯑꯁꯤ ꯇꯧꯔꯤꯕꯁꯤꯗ ꯂꯩꯔꯤꯕ ꯁꯦꯟꯇ꯭ꯔꯦꯜ ꯐꯣꯔꯁ ꯃꯌꯥꯝ ꯀꯔꯝꯍꯥꯏꯅ ꯎꯍꯧꯗ꯭ꯔꯤꯕꯅꯣꯕ ꯑꯃꯗꯤ ꯀꯨꯀꯤꯁꯤꯡꯅ ꯇꯧꯅꯤꯡꯕ ꯇꯧꯔꯤꯕꯁꯤꯗ ꯀꯅꯥꯅ ꯄꯥꯔꯃꯤꯁꯟ ꯄꯤꯔꯤꯅꯣ ꯀꯅꯥꯅ ꯑꯣꯔꯗꯔ ꯄꯤꯔꯤꯅꯣꯕ ꯍꯧꯖꯤꯛ ꯁꯦꯟꯇ꯭ꯔꯦꯜꯗꯁꯨ ꯑꯃꯗꯤ ꯁ꯭ꯇꯦꯠꯇꯁꯨ ꯍꯧꯖꯤꯛ ꯂꯩꯔꯤꯕ ꯁꯔꯀꯥꯔꯁꯤꯅ ꯁꯦꯟꯇ꯭ꯔꯦꯜꯗꯁꯨ ꯁ꯭ꯇꯦꯠꯇꯁꯨ सरकार अमा खतंग नि हुजिक पालिबे से को डबल इंजन सरकार ने बको सरकार से स्टेट तना अमा सेंट्रल तना अमा नतेबा फुल पावर ने फुल पावर लेना करमाइना असुक यामना कुकी सिंगना टेररिज्म की थबक थवंग तौरगा मैतै की मथक्ता ओटपा नैबा चथरिबा लेरिबा येलो मिसिंग मथक्ता ओटपा नैबा चथरिबा सिदा लेंगाक न तुमिने लेरिबा से करिगिनाबा पिकलिबि नुपि मसा इबुंग मनोंग तुमदुना लेरिबि था तरेता फाजरिबि नुपि मसा करिसु खंजतरिबि अंगांग नवादो कुकी की बॉम्ब अटैक तगी सिरियाबा सही मंगा तरुकता फाजरिबा नुपा मसादुसु सिरियाबा सिबगी सरुक से मैतै खक्तगी ओइदोरिराबा सिबगी सरुक से मैतै खक्तगी ओइदोरा ngasisu सेंट्रल फोर्स ना अटैक तोरपदा मैतै अहुम सिरे होजिक 10 हेना सोयबा होजिक की मतमदा होजिक नुंथिल की पुंग अनि होजिक पुंग अनि रोम तारे होजिक की पावनी होरे नुंथांग फावदा पुंग मैतै कया सोक्त्रिबना मैतै क्या सिदोरिबनाबा अदुगा असुगुंबा पेंदबा कया अखोइना फोंदोकपा थोकपा मतमदा अखोइगी मथक्ता नोंगमै कापगी ऑर्डर सिदी मैतैगी मथक्ता नोंगमै कापगी ऑर्डर सिदी सेंट्रल फोर्स ना मैतैगी कापकपा मतमदा मैतै सिरे सोए असिदी ऑर्डर हेक्ता फंगबराबा अदुबु कुकीना थोलकपा मतमदा कुकीना मैतैगी मथक्ता अटैक तोरपा मतमदा कुकीना सेंट्रल फोर्स के मथक्ता अटैक तोरपा मतमदा कुकीदना कापत्रिसिना करिगिनो अदु मतमदगना ऑर्डर फंगदे हायाबा कुकीदा कापा मतमदा ऑर्डर फंगदे मैतैदा कापा मतमदना ऑर्डर से कनाना पीरिबनाबा मैतै सिंगसे तुमना लोइसलगेना खल्लिब्राबा अदुबु लोइसनगे हाइबा ताराबदी मैतै हातकेना खनबा ताराबदी फोंगना थोकनासी फोंगना लानसे तौनरगा अदुगा अंगम हाथोकनसीबा अदुमाइना मची मरुमदै हुरानलगा अदुमाइ अदुगम थबक थोंगदो तौगनोबा हाइजगदबदीको तंजासिदा हौजिक अइगी फम माइना खन्दुना लैरगा सोंदना इमुंग मनुंग मै चाए अइगी युम मै चाए अइगी इमुंग मनुंग मै चाए अदुबु फम पामबदा हाइगदरा फम कनबना हेलेना खनगदरा हौजिक
famgi kanna thabak tawduna leireba sonana aigi imung manung siduna leire aigi imung manung mai chai adu ubidiaba karino hojik tawribase piklibi angang nupi masa tha tare ta phajareibi nupi masa do ngasi se chawmani hayaba karama thamoina puba thangma ngamdori banaba karama thamoina puba thangma ngamdori bano ngasi se chawmani hay pikliba nupa masa machi mana adu sigraba machi mana do kuki gi bom attack tagi siriaba ado akhoi tumi leiru hairaba asida mayam ama akhoi gi leiriba parja mayam sena changcha laga karigino central force leila naina kuki singna karamaina maitai gi mathakta attack tawroibino asi yaning de haina akhoi na haijaba chatpa matamda mayam sidadi nongmei kaya ama kapsaleba mirakta nongmei kapi public marakta nongmei kapiaba asi karino public marakta nongmei kapi bese karino aba maitai de nongmei kapagi order sidi hekta phangbraba ha kuki singna central force ki gari mai thari ba kuki singna SP makok thugai ba kuki singna central force ki mathakta attack tar ba adu matam dari kuki singi marakta kai gi nongmei kaptri banab adu odi tear gas khara kapaga matau khara mal haleba adubu aikhoi gi maitai micham marakta din nongmei kapaga hoji maitai ahum sireba hoji maitai tara hena soiaba asi karino tawri base asi sigi hoji aikhoi maitai da chumna protest taw matam dari aikhoi gi leiriba aikhoi gi leijariba posai punamak loina thingalao defense taw jabai thamjariba nauri aikhoi gi leijariba khuju khulai kharaudi loi thingalawaina gari da aikhoi di loi thingrabane ba ado loi thingat halaga hoji kuki na aikhoi da nongmei kaphalaga bom kaphalaga maitai punamak hato ke na siliraba kuki singdagi di khulai phagat traba kuki singdagi yadaba nongmei khara aduma khara phajana raga kuki dagi khulai phagat lena uttori raba adu kuki dagi khulai phagat khari kra maina kuki ne attack tawrai bano kra maina kuki singda khulai leiramino local ranger ka phumami da social media da loina uramani aba kuki singi khutta hoji local ranger leiri se kamai ta ino bom mayam leiri se kamai ta ino aba coming operation je kuki khunda tawdori rana traga tampakta maitai gi soktuna leiriba maitai ekhoi gi mathakta coming operation tawdori raba ekhoi gi leiriba ibung ipasing di thiro humaga defense tawjariba ekhoi bu mayam ngakpi senbire ibung ipasing thiro humaga kadai dano pharage pullage na loina chongthorakani aba ha pharage pullage loi chongthorakani khajitang wa thamubada adudo thingjanbaga phajanbaga myama tawrakani aba hai baisigi wahan thokti kaino maitai da hatningy matamda hatcha sanu nongmei kapningy matamda kapcha sanu kuki na bom kapningy matamda kapcha sanu aina kuki da permission je full permission piraga leirabraba asina ba hangjaningi base lambi chathoksin tawba yare shanti leire aidaine lambi chathoksin tawba yare shanti leire kibadagi chattabani aidaine asiro shanti leire haise ha asira ba shanti leire hairi base lambi chathoksin tawba ya lambi chatlama taragadi kari oiduna ba imung manungda tumna leba damana bom thadaraga hat leba imung manungda tumna leba damana bom thadaraga hat leba central force mayam da so hangjagadabadi michang mikhan naibagi thabak se tobiri se kari ginaba maitai da lumaga maitai da huralaga maitai gi mathakta bom kapsalakpa maitai gi mathakta nongmei kapsalakpa asumba kaya se tawda maitai se loina tumna hatlage na khallibado ado hatsi sinasi karchu kaide lan oiba taragadi phongla lan tawna seba kanam thokpirakano akhoi gi maitai gi leiba ibung yupa khakse asina akhoi maitai gi tamakta ahen maniaba atai kanam mathok tare ko central force so pamjade leiriba akhoi gi sarkar gi magedi karisu pamjade akhoi ibung yupa sing de free thado piro akhoi ibung yupa sing de lokhat ki ba khulai myam do sinabiro aba akhoi iramdam hanadagi akhoi gi ipa ipuna kalai aba akhoi iramdam je kana ko mamana kanbirakte aba akhoi gi leiriba ningthau haktakta kanana ipa ipu kanbirake akhoi gi leiriba akhoi gi ipa ipu singna ta akhoi gi maitai irei pak se kalakpani aba akhoi gi yelomi myam punjalaga irei pak se kalakpani akhoi gi yelomi myam da sinabiro iramdam se karamaina kange do yelomi myam na kai tawrake do yengbiwa ba maitai punamak hatokan ge yelomi mana ba hatokan ge na khanbado adodi tobigano maitai da miki thi ka di tahan bigano ki badagi lami chattabani ka haibado du wai do haibigano maitai miki thi nate maitai da miki thi tahan bigano maitai da amtang sinabiu akhoi ibung upasing da amtang sinabiu aba leiriba akhoi gi yelomi sing da amtang sinabiu aba nagada phange kuki sing na hanjan na khana ba hauri na leiriba phurup khuding ma kuki sing na hanjan khana ba hauri aba adu regadi akhoi lengak pali ba akhoi gi lengak se noji kai tawdori gya ba lengak pali bane ba hujik se lengak pali bane ba
ꯑꯩꯈꯣꯏꯒꯤ ꯁ꯭ꯇꯦꯠ ꯒꯣꯔꯃꯦꯟ ꯑꯩꯈꯣꯏꯒꯤ ꯁꯦꯟꯇ꯭ꯔꯦꯜ ꯒꯣꯔꯃꯦꯟꯅ ꯀꯔꯤ ꯇꯧꯐꯝ ꯊꯣꯛꯀꯦꯕ ꯍꯧꯖꯤꯛ ꯑꯁꯤꯒꯨꯝꯕ ꯇꯦꯔꯣꯔꯤꯖꯝꯒꯤ ꯊꯕꯛ ꯊꯧꯔꯝ ꯇꯧꯔꯤꯕ ꯑꯁꯤꯒꯨꯝꯕ ꯐꯨꯔꯨꯞꯁꯦ ꯀꯔꯤꯒꯤꯅꯣ ꯃꯔꯨ ꯊꯨꯝꯅ ꯃꯨꯊꯠꯇ꯭ꯔꯤꯕꯁꯦꯕ ꯀꯨꯀꯤꯅ ꯅꯣꯡꯃꯩ ꯀꯥꯞꯄꯛꯀꯅꯤ ꯆꯤꯡꯗꯒꯤ ꯀꯨꯀꯤꯅ ꯅꯣꯡꯃꯩ ꯀꯥꯞꯄꯛꯑꯒ ꯇꯝꯄꯥꯛꯇ ꯂꯥꯛꯑꯒ ꯑꯩꯈꯣꯏ ꯏꯕꯨꯡ ꯏꯄ꯭ꯋꯥ ꯊꯤꯒꯠꯂꯅꯤ ꯀꯣꯃꯤꯡ ꯑꯣꯄꯔꯦꯁꯟꯗꯨꯒ ꯆꯠꯂꯅꯤ NIA ꯊꯥꯗꯔꯅꯤ NIA ꯊꯥꯗꯔꯅꯤ NIAꯅ ꯏꯟꯚꯦꯁꯇꯤꯒꯦꯁꯟ ꯇꯧꯔꯅꯤ ꯑꯗꯣ ꯃꯔꯝ ꯆꯥꯅ ꯇꯧꯕꯤꯔꯗꯤ ꯑꯩꯈꯣꯏꯁꯨ ꯌꯥꯝꯅ ꯄꯦꯟꯖꯒꯗꯅꯦꯕ ꯀꯗꯥꯏꯅꯣ ꯀꯧꯇꯨꯛꯇ ꯀꯨꯀꯤꯁꯤꯡꯅ ꯗ꯭ꯔꯣꯟ ꯑꯦꯇꯦꯛ ꯇꯧꯔꯒ ꯕꯣꯝ ꯊꯥꯗꯔꯒ ꯀꯧꯇꯨꯛꯇ ꯃꯤꯆꯝ ꯃꯌꯥꯝ ꯑꯃꯒꯤ ꯃꯊꯛꯇ ꯑꯦꯇꯦꯛ ꯇꯧꯈꯤ ꯑꯗꯨꯒꯁꯨ ꯃꯃꯥ ꯃꯆꯥ ꯀꯥꯏꯅꯩꯌꯦꯕ ꯑꯗꯨꯒꯤ ꯖꯁꯇꯤꯁ ꯐꯪꯉꯕaba ꯑꯗꯨ ꯂꯣꯏꯔꯒ ꯑꯃꯨꯛ ꯍꯧꯖꯤꯛꯃꯨꯛꯇꯨ ꯏꯃꯨꯡ ꯃꯅꯨꯡꯗ ꯀꯔꯤꯁꯨ ꯈꯪꯗꯅ ꯇꯨꯝꯗꯨꯅ ꯂꯩꯔꯤꯕ ꯍꯌꯦꯡꯁꯦ ꯆꯧꯝꯕꯅꯦꯕ ꯑꯗꯣ ꯉꯁꯤꯗꯤ ꯃꯃꯥꯗꯣ ꯍꯣꯁꯄꯤꯇꯥꯜꯗ ꯂꯩꯔꯦ ꯃꯆꯥ ꯑꯅꯤꯗꯣ ꯀꯥꯏꯅꯔꯦ ꯍꯣꯁꯄꯤꯇꯥꯜꯗꯩ ꯍꯜꯂꯛꯄꯗ ꯃꯃꯥꯗꯣ ꯍꯤꯡꯕꯒꯤ ꯀꯔꯤ ꯀꯥꯟꯅꯗꯣꯔꯤꯒꯦ ꯍꯤꯡꯅꯤꯡꯈꯤꯗꯣꯔꯤꯕaba ꯃꯃꯥꯗꯣ ꯍꯤꯡꯅꯤꯡꯈꯤꯗꯣꯔꯤꯕaba ꯄꯥꯏꯔꯤꯕ ꯐꯝꯖꯥꯎ ꯄꯥꯝꯃꯤꯕ ꯑꯗꯨꯒꯨꯝꯕ ꯃꯌꯥꯝꯗꯨꯅ ꯐꯝꯁꯤꯗ ꯍꯦꯜꯂꯦꯅ ꯈꯟꯅ ꯂꯩꯔꯒꯗꯤ ꯐꯝꯁꯤꯗ ꯍꯦꯜꯂꯦ ꯅꯌꯨꯝꯗꯨꯅ ꯃꯩ ꯆꯥꯛꯅ ꯂꯣꯏꯔꯦ ꯅꯆꯤꯟ ꯅꯅꯥꯎ ꯅꯃꯥ ꯅꯄꯥꯄꯨꯅ ꯃꯩ ꯆꯥꯛꯅ ꯅꯪꯒꯤ ꯐꯝꯗꯨꯅ ꯈ꯭ꯋꯥꯏꯗꯩ ꯑꯍꯦꯟꯕꯔꯥ ꯐꯝꯗꯨꯇꯅ ꯅꯪꯒꯤ ꯑꯍꯦꯟꯕꯔꯥꯕ ꯃꯩꯇꯩꯗꯤ ꯀꯤꯕꯗꯒꯤ ꯆꯠꯇꯕꯅꯤ ꯑꯗꯨꯒ ꯀꯨꯀꯤꯁꯤꯡꯅ ꯂꯥꯛꯄ ꯃꯇꯝꯗꯅ ꯐꯨꯜ ꯄ꯭ꯔꯣꯇꯦꯁ ꯇꯧꯒꯅꯤ ꯑꯁꯨꯝꯕ ꯅꯥꯗ ꯇꯥꯕꯗ ꯇꯥꯕ ꯑꯁꯨꯝꯕ ꯋꯥꯍꯩꯁꯦ ꯇꯥꯕ ꯐꯪꯕꯁꯦ ꯑꯗꯨꯛꯀꯤ ꯃꯇꯤꯛ ꯂꯥꯏꯕꯛ ꯊꯤꯕꯅꯦꯕ ꯍꯧꯖꯤꯛ ꯀꯨꯀꯤꯅ ꯅꯣꯡꯃꯩ ꯀꯥꯞꯁꯜꯂꯛꯏꯕ ꯑꯗꯨ ꯃꯐꯝꯗꯨꯒ ꯀꯨꯀꯤ ꯈꯨꯟꯗꯨꯒ ꯇꯛꯈꯥꯏꯕꯒꯤ ꯃꯍꯨꯠꯇ ꯃꯩꯇꯩꯒꯤ ꯃꯊꯛꯇ ꯅꯣꯡꯃꯩ ꯀꯥꯞꯄꯤꯕꯁꯨ ꯀꯔꯤ ꯍꯥꯏꯗꯣꯔꯤꯕꯅꯣꯕ ꯃꯩꯇꯩꯒꯤ ꯃꯊꯛꯇ ꯅꯣꯡꯃꯩ ꯀꯥꯞꯄꯒ ꯃꯩꯇꯩ 3 ꯁꯤꯔꯦ ꯃꯩꯇꯩ 10 ꯍꯦꯟꯅ ꯁꯣꯛꯑꯦ ꯍꯣꯔꯦꯟ ꯐꯥꯎꯕꯗ ꯀꯌꯥꯝ ꯁꯣꯛꯂꯛꯇꯣꯏꯅꯣ ꯈꯪꯗ꯭ꯔꯤꯌꯦꯕ ꯍꯧꯖꯤꯛꯁꯦ ꯅꯨꯡꯊꯤꯜꯒꯤ ꯄꯨꯡ 2-3ꯒꯤ ꯃꯇꯝꯒꯤ ꯄꯥꯎꯅꯦꯕ ꯍꯥꯏꯖꯔꯤꯕꯁꯦ ꯍꯣꯏ ꯅꯨꯃꯤꯗꯥꯡ ꯖꯣꯔꯛꯄꯗ ꯀꯔꯤ ꯑꯣꯏꯔꯛꯇꯣꯏꯅꯣꯕ ꯁꯤꯅ ꯑꯩꯅ ꯍꯥꯏꯖꯅꯤꯡꯉꯤꯕꯁꯦ ꯏꯆꯤꯟꯅꯥꯎ ꯃꯌꯥꯝ ꯄꯥꯔꯤ ꯃꯣꯝ ꯆꯦꯅꯦꯜ ꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ ꯏꯆꯤꯟꯅꯥꯎ ꯃꯌꯥꯝ ꯌꯥꯝꯅ ꯄꯦꯟꯗꯦ ꯃꯩꯇꯩꯒꯤ ꯃꯊꯛꯇ ꯑꯁꯨꯃꯥꯏꯅ ꯑꯣꯠꯄ ꯅꯩꯕ ꯇꯧꯔꯤꯕ ꯌꯦꯜꯍꯧꯃꯤꯁꯤꯡꯒꯤ ꯃꯊꯛꯇ ꯑꯣꯠꯄ ꯅꯩꯕ ꯇꯧꯔꯤꯕꯁꯦ ꯌꯥꯝꯅ ꯄꯦꯟꯗꯦ ꯑꯗꯨꯒ ꯃꯩꯇꯩ ꯑꯩꯈꯣꯏꯒꯤ ꯃꯊꯛꯇ ꯑꯣꯠꯄ ꯅꯩꯕ ꯇꯧꯔꯦ ꯍꯥꯏꯅ ꯑꯩꯈꯣꯏꯅ ꯍꯥꯏꯔꯨꯕ ꯃꯇꯝꯗ ꯑꯩꯈꯣꯏꯒꯤ ꯃꯊꯛꯇ ꯍꯪꯒꯠꯅ ꯅꯣꯡꯃꯩ ꯀꯥꯞꯁꯟꯕ ꯑꯩꯈꯣꯏꯒꯤ ꯃꯊꯛꯇ ꯅꯣꯡꯃꯩ ꯀꯥꯞꯄꯒꯤꯅ ꯄꯔꯃꯤꯁꯟ ꯐꯪꯕ꯭ꯔꯥꯕ ꯑꯗꯨꯒ ꯀꯨꯀꯤꯅ SP ꯃꯀꯣꯛ ꯊꯨꯒꯥꯏꯔꯛꯄ ꯀꯨꯀꯤꯅ ꯄꯨꯂꯤꯁ ꯒꯥꯔꯤ ꯃꯩ ꯊꯥꯔꯤꯕ ꯑꯗꯨꯒꯅ ꯀꯨꯀꯤꯁꯤꯡꯗꯅ ꯅꯣꯡꯃꯩ ꯀꯥꯞꯄꯒꯤ ꯄꯔꯃꯤꯁꯟ ꯐꯪꯗꯕ꯭ꯔꯥꯕ ꯃꯩꯇꯩ ꯃꯤꯆꯝ ꯃꯔꯛꯇꯗꯤ ꯅꯣꯡꯃꯩꯁꯦ ꯕꯗꯥ ꯀꯥꯞꯁꯜꯂꯦꯕ ꯑꯁꯤꯗꯤ ꯌꯥꯕ꯭ꯔꯥꯕ ꯑꯗꯣ ꯑꯁꯤꯒꯨꯝꯕ ꯃꯌꯥꯝꯁꯦ ꯇꯨꯃꯤꯟꯅ ꯌꯦꯡꯕ ꯉꯝꯕꯤꯕ ꯍꯧꯖꯤꯛ ꯐꯝ ꯄꯥꯏꯔꯤꯕ ꯑꯆꯧ ꯑꯁꯥꯡ ꯃꯌꯥꯝꯅ ꯑꯁꯤ ꯃꯌꯥꯝꯁꯦ ꯇꯨꯃꯤꯟꯅ ꯌꯦꯡꯕ ꯉꯝꯃꯤꯕꯁꯦ ꯑꯁꯤ ꯀꯔꯝꯕ ꯊꯃꯣꯏꯅꯣꯕ ꯑꯁꯤꯅꯤ ꯑꯩꯈꯣꯏꯅ ꯍꯥꯏꯅꯤꯡꯉꯤꯕꯁꯦꯀꯣ ꯄꯥꯏꯔꯤꯕ ꯄꯋꯥꯔꯗꯣ ꯑꯗꯨ ꯀꯗꯥꯏꯗ ꯁꯤꯖꯤꯟꯅꯅꯤ ꯏꯔꯝꯗꯝ ꯀꯟꯕꯒꯤ ꯏꯃꯥ ꯂꯩꯕꯥꯛ ꯀꯟꯕꯒꯤ ꯏꯆꯤꯟꯅꯥꯎ ꯀꯟꯕꯒꯤ ꯁꯤꯖꯤꯟꯅꯗ꯭ꯔꯒꯗꯤ ꯄꯋꯥꯔ ꯄꯥꯏꯕꯒꯤ ꯀꯔꯤ ꯀꯥꯟꯅꯔꯤꯒꯦꯕ ꯅꯣꯏꯅ ꯄꯥꯏꯔꯤꯕ ꯄꯋꯥꯔꯗꯣ ꯀꯔꯤ ꯀꯥꯟꯅꯔꯤꯒꯦꯕ ꯑꯁꯤꯅꯦꯕ ꯍꯪꯖꯅꯤꯡꯉꯤꯕꯁꯦ ꯅꯌꯨꯝꯗ ꯃꯩ ꯆꯥꯛꯅ ꯂꯣꯏꯔꯦ ꯅꯌꯨꯝꯒꯤ ꯂꯩꯔꯤꯕ ꯃꯤ ꯄꯨꯝꯅꯃꯛ ꯁꯤꯅ ꯂꯩꯔꯒ ꯅꯪꯒꯤ ꯐꯝꯗꯨꯅ ꯍꯦꯜꯂꯧꯗꯣꯏꯔꯕ ꯑꯁꯤꯅꯦꯕ ꯍꯪꯅꯤꯡꯉꯤꯕꯁꯦꯀꯣ ꯑꯗꯣ ꯍꯧꯖꯤꯛ ꯇꯧꯔꯤꯕꯁꯦ ꯌꯦꯡꯉꯨ ꯅꯨꯡꯉꯥꯏꯔꯤꯕ ꯄꯦꯜꯂꯤꯕ ꯅꯣꯏꯒꯤ ꯊꯃꯣꯏꯗꯨꯒ ꯄꯦꯜꯂꯤꯕ ꯐꯝ ꯄꯥꯝꯃꯤꯕ ꯅꯣꯏꯒꯤ ꯊꯃꯣꯏꯗꯨꯒ ꯄꯦꯜꯂꯤꯕꯕ ꯃꯊꯛꯇꯒꯤ ꯌꯥꯔꯛꯑꯔꯣꯏ ꯍꯥꯏꯅ ꯈꯜꯂꯤꯔꯥ ꯀꯔꯤ ꯈꯜꯂꯤꯕꯅꯣꯕ ꯄꯤꯛꯂꯤꯕ ꯑꯉꯥꯡ ꯄꯤꯁꯛ ꯏꯃꯨꯡ ꯃꯅꯨꯡꯗ ꯇꯨꯝꯗꯨꯅ ꯃꯕꯨꯡ ꯃꯧꯄ꯭ꯋꯥ ꯇꯨꯃꯤꯟꯅꯅ ꯂꯩꯔꯤꯕ ꯃꯃꯥ ꯃꯆꯥ ꯇꯨꯃꯤꯟꯅꯅ ꯂꯩꯔꯤꯕꯗꯣ ꯀꯨꯀꯤꯅ ꯑꯦꯇꯦꯛ ꯇꯧꯔꯛꯄꯗꯩ ꯁꯤꯔꯦꯕ ꯑꯗꯨꯑꯣꯏꯗꯤ ꯀꯨꯀꯤ ꯈꯨꯟꯗꯨꯒ ꯅꯩꯈꯥꯏꯗ꯭ꯔꯤꯁꯦ ꯀꯔꯤꯒꯤꯅꯣꯕ ꯁꯦꯟꯇ꯭ꯔꯦꯜ ꯒꯣꯚꯔꯟꯃꯦꯟꯠ ꯑꯃꯗꯤ ꯁ꯭ꯇꯦꯠ ꯒꯣꯚꯔꯟꯃꯦꯟꯠꯅ ꯍꯧꯖꯤꯛ ꯀꯔꯤ ꯇꯧꯗꯨꯅ ꯂꯩꯔꯤꯒꯦ ꯑꯣꯔꯗꯔ ꯄꯤꯊꯔꯒ ꯀꯨꯀꯤꯁꯤꯡꯗꯣ ꯀꯔꯤꯒꯤ ꯇꯛꯈꯥꯏꯗ꯭ꯔꯤꯕꯅꯣꯕ ꯂꯥꯟꯁꯦ ꯀꯅꯥꯅ ꯍꯧꯒꯦ ꯀꯨꯀꯤꯅ ꯍꯧꯕ꯭ꯔꯥ ꯃꯩꯇꯩꯅ ꯍꯧꯕ꯭ꯔꯥ ꯈꯨꯗꯝꯁꯦ ꯀꯌꯥꯝ ꯍꯟꯖꯟ ꯄꯤꯗꯣꯔꯤꯒꯦꯕ ꯈꯨꯗꯝꯁꯦ ꯀꯌꯥꯝ ꯍꯟꯖꯟ ꯄꯤꯗꯣꯔꯤꯕꯅꯣ ꯃꯩꯇꯩꯗ ꯀꯅꯥꯝꯅ ꯉꯥꯛꯄꯤ ꯁꯦꯟꯕꯤꯔꯅꯣ ꯃꯩꯇꯩ ꯊꯥꯗꯣꯛꯄꯤꯔꯣ ꯃꯩꯇꯩꯅ ꯁꯨꯝ ꯍꯣꯠꯅꯔꯅꯤꯕ ꯀꯅꯥꯝ ꯗꯔꯀꯥꯔ ꯇꯥꯗꯦ ꯑꯩꯈꯣꯏ ꯂꯩꯔꯤꯕ ꯌꯦꯜꯍꯧꯃꯤ ꯑꯩꯈꯣꯏꯅ ꯁꯨꯝ ꯏꯔꯝꯗꯝꯁꯦ ꯀꯟꯖꯒꯦꯕ ꯀꯅꯥꯝ ꯁꯦꯟꯇ꯭ꯔꯦꯜ ꯐꯣꯔꯁꯀꯤ ꯃꯊꯧ ꯇꯥꯗꯦ ꯂꯩꯔꯤꯕ ꯒꯣꯚꯔꯟꯃꯦꯟꯠꯒꯤ ꯀꯅꯥꯒꯨꯝꯕ ꯃꯊꯧ ꯇꯥꯗꯦꯕ ꯑꯩꯈꯣꯏꯒꯤ ꯏꯕꯨꯡ ꯏꯄ꯭ꯋꯥꯁꯤꯡꯅ ꯌꯦꯜꯍꯧꯃꯤ ꯃꯌꯥꯝꯅ ꯑꯩꯈꯣꯏ ꯁꯨꯝ ꯀꯟꯖꯔꯒꯦꯕ ꯏꯔꯝꯗꯝꯁꯦ ꯊꯥꯏꯅꯗꯒꯤꯁꯨ ꯑꯩꯈꯣꯏꯒꯤ ꯏꯕꯨꯡ ꯏꯄ꯭ꯋꯥꯁꯤꯡꯅ ꯑꯩꯈꯣꯏꯒꯤ ꯏꯕꯨꯙꯧꯁꯤꯡꯅ ꯑꯩꯈꯣꯏꯒꯤ ꯏꯄꯨꯁꯤꯡꯅ ꯀꯔꯝꯍꯥꯏꯅ ꯀꯜꯂꯛꯏ ꯑꯩꯈꯣꯏꯒꯤ ꯏꯃꯥꯁꯤꯡꯅ ꯀꯔꯝꯍꯥꯏꯅ ꯏꯔꯝꯗꯝꯁꯦ ꯀꯜꯂꯛꯏ ꯍꯥꯏꯕꯁꯦ ꯑꯩꯈꯣꯏ ꯂꯣꯏꯅ ꯈꯪꯉꯤꯕꯅꯦꯕ ꯑꯗꯣ ꯀꯅꯥꯁꯨ ꯌꯥꯎꯗꯅ ꯑꯩꯈꯣꯏꯅ ꯁꯨꯝ ꯀꯟꯖꯔꯒꯦꯕ ꯑꯗꯨꯈꯛꯅꯤ ꯍꯥꯏꯖꯅꯤꯡꯉꯤꯕꯁꯦ ꯑꯗꯨꯒ ꯃꯤꯀꯤ ꯊꯤꯗꯤ ꯅꯠꯇꯦ ꯃꯩꯇꯩꯗ ꯃꯤꯀꯤ ꯊꯤ ꯇꯥꯍꯟꯕꯤꯒꯅꯨ ꯃꯩꯇꯩꯗ ꯃꯤꯀꯤ ꯊꯤ ꯇꯥꯍꯟꯕꯤꯒꯅꯨ ꯃꯥꯡ ꯊꯣꯛꯑꯒ ꯃꯨꯛꯅꯁꯤ ꯏꯔꯝꯗꯝ ꯀꯟꯕꯒꯤꯗꯃꯛꯇ ꯑꯊꯧꯕ ꯀꯌꯥꯅ ꯊꯋꯥꯏꯅ ꯄꯣꯟꯊꯥ ꯑꯣꯏꯈꯤ ꯑꯗꯨꯕꯨ ꯍꯧꯖꯤꯛꯁꯨ ꯑꯗꯨ ꯑꯊꯧꯕ ꯀꯌꯥ ꯑꯃ ꯂꯩꯔꯤ ꯑꯗꯣ ꯏꯔꯝꯗꯝꯒꯤꯗꯃꯛꯇꯗꯤ ꯉꯛ ꯂꯦꯟꯕꯁꯨ ꯉꯝꯒꯅꯤ ꯉꯛ ꯀꯊꯣꯛꯄꯁꯨ ꯉꯝꯒꯅꯤ ꯍꯥꯏꯕꯁꯦ ꯉꯁꯤꯁꯨ ꯍꯥꯏꯒꯦ ꯁꯤꯒꯤ ꯋꯥꯔꯤꯁꯦ इचनाव मैम वीडियो से मतंग लोसनजरगे वीडियो से सोरान याखिबा क्या लेरगसो ngakpigane पारी मोम चैनल ना येंगबिरिबा मैम पुनम के फमदे कोक नोंजरी पेंदबदी पेंदे फोंदोकचबनी अदुगा अमुका हाइजगे अखोइना ngasi aina thamjari wafam sida taba nuaitaba kya yorma taraga so waro biganu haina amuka so haijege aigi nungsi jaraba ibung ipa ichinaw mayam punama akoi apun moina lepminaraga iramdam kansi izati kansi ifrup kansi amattoina lepmina si ichinaw mayam kanglei pangna yai fare ibudo pakhang mana yai fare